ꯏꯟꯗꯤꯌꯥꯟ ꯅꯦꯁꯅꯦꯜ ꯀꯣꯡꯒ꯭ꯔꯦꯁꯀꯤ ꯖꯦꯅꯔꯦꯜ ꯁꯦꯀ꯭ꯔꯦꯇꯔꯤ ꯚꯛꯇ ꯆꯔꯟ ꯗꯥꯁꯅ ꯊꯝꯈꯤꯕ ꯋꯥꯐꯝ ꯑꯃ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯂꯤꯕ ꯑꯁꯤ ꯇꯁꯦꯡꯅ ꯂꯥꯏꯕꯛ ꯊꯤꯕꯅꯤ꯫ ꯃꯍꯥꯛꯅ ꯐꯣꯡꯗꯣꯛꯈꯤꯕ ꯃꯅꯤꯄꯨꯔꯗ ꯊꯣꯛꯂꯤꯕ ꯏꯔꯥꯡ ꯑꯁꯤ ꯃꯩꯇꯩ ꯀꯝꯃꯨꯅꯤꯇꯤꯅ ꯍꯧꯕꯅꯤ ꯍꯥꯏꯕ ꯑꯁꯤ ꯀꯣꯡꯒ꯭ꯔꯦꯁ ꯄꯥꯔꯇꯤ ꯑꯃꯗꯤ ꯍꯟꯗꯛ MP ꯂꯦꯞꯂꯤꯕ ꯃꯤꯑꯣꯏꯁꯤꯡꯅ ꯀꯨꯞꯅ ꯊꯤꯗꯣꯛꯇꯨꯅ ꯅꯩꯅꯔꯕ ꯃꯇꯨꯡ ꯃꯤꯌꯥꯝꯗ ꯂꯩꯔꯤꯕ ꯆꯃꯝꯅꯕ ꯑꯁꯤ ꯀꯣꯛꯍꯜꯂꯨ ꯍꯥꯏꯅ ꯄꯤꯁ ꯑꯦꯟ ꯗꯦꯕꯂꯞꯃꯦꯟꯠ ꯀꯣꯑꯣꯔꯗꯤꯅꯦꯇꯤꯡ ꯀꯃꯤꯇꯤꯒꯤ ꯄ꯭ꯔꯦꯁꯤꯗꯦꯟꯠ ꯂꯩꯃꯄꯣꯛꯄꯝ ꯖꯣꯏꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯖꯣꯏꯅ ꯍꯥꯏ, ꯃꯅꯤꯄꯨꯔꯗ ꯊꯣꯛꯂꯤꯕ ꯏꯔꯥꯡ ꯑꯁꯤꯅ ꯃꯤꯑꯣꯏ ꯀꯌꯥ ꯑꯃ ꯑꯋꯥ ꯑꯅꯥ ꯅꯪꯂꯤ꯫ ꯃꯁꯤ ꯀꯣꯛꯅꯕ ꯍꯥꯏꯗꯨꯅ ꯇꯣꯉꯥꯟ ꯇꯣꯉꯥꯟꯕ ꯃꯥꯏꯀꯩ ꯀꯌꯥꯗꯒꯤ ꯄꯤꯁ ꯂꯥꯛꯅꯕ ꯍꯣꯠꯅꯔꯤꯉꯩ ꯆꯩꯔꯛ ꯑꯁꯤꯗ ꯅꯦꯁꯅꯦꯜ ꯂꯤꯗꯔ ꯑꯃꯅ ꯑꯁꯤꯒꯨꯝꯕ ꯋꯥꯐꯝ ꯑꯃ ꯐꯣꯡꯗꯣꯔꯛꯄ ꯍꯥꯏꯕꯁꯤ ꯇꯁꯦꯡꯅ ꯂꯥꯏꯕꯛ ꯊꯤꯕꯅꯤ꯫ ꯊꯣꯛꯂꯤꯕ ꯂꯥꯟ ꯑꯁꯤꯒꯤ ꯋꯥꯐꯝ ꯅꯤꯡꯊꯤꯅ ꯈꯪꯂꯕ ꯃꯇꯨꯡꯗ ꯅꯤꯡꯊꯤꯅ ꯈꯟꯊꯔꯒ ꯍꯥꯏꯍꯟꯅꯤꯡꯏ꯫ ꯃꯍꯥꯛꯅ ꯊꯝꯈꯤꯕ ꯋꯥꯐꯝ ꯑꯁꯤ ꯂꯝꯗꯝ ꯑꯁꯤꯒꯤ CSOꯁꯤꯡꯅ ꯀꯨꯞꯅ ꯅꯩꯅꯍꯟꯅꯤꯡꯕꯒꯤ ꯑꯄꯥꯝꯕ ꯐꯣꯡꯗꯣꯛꯂꯗꯨꯅ ꯀꯣꯡꯒ꯭ꯔꯦꯁ ꯄꯥꯔꯇꯤ ꯑꯃꯗꯤ ꯃꯤꯌꯥꯝꯒꯤꯗꯃꯛ ꯍꯟꯗꯛ MP ꯃꯤꯈꯜꯒꯤꯗꯃꯛ ꯊꯣꯛꯂꯛꯂꯤꯕꯁꯤꯡꯅ ꯄꯥꯔꯇꯤꯒꯤ ꯊꯤꯗꯅ ꯀꯨꯞꯅ ꯅꯩꯅꯗꯨꯅ ꯃꯤꯌꯥꯝꯅ ꯆꯃꯝꯅꯔꯤꯕ ꯑꯁꯤ ꯀꯣꯛꯍꯟꯅꯕ ꯋꯥꯐꯝ ꯊꯝꯈꯤ꯫ ꯃꯌꯥꯝ ꯑꯃ, ꯁꯖꯦꯁꯟ ꯃꯌꯥꯝ ꯑꯃ ꯇꯧꯕꯤꯕ ꯗꯔꯀꯥꯔ ꯑꯣꯏ ꯍꯥꯏꯕꯁꯤꯅꯤ꯫ ꯑꯗꯨ ꯅꯠꯇ꯭ꯔꯒꯅ ꯍꯥꯏꯔꯤꯕ ꯄꯣꯠ ꯑꯁꯤ ꯅꯩꯅꯕꯤꯗꯗꯅ ꯀꯣꯡꯒ꯭ꯔꯦꯁ ꯄꯥꯔꯇꯤꯅ ꯆꯃꯝꯅꯕꯗ ꯂꯩꯕꯤꯔꯕ, ꯑꯗꯨꯒ ꯀꯦꯟꯗꯤꯗꯦꯠ ꯑꯣꯏꯅ ꯊꯣꯛꯏꯕ ꯈꯨꯗꯤꯡꯃꯛꯅꯁꯨ ꯆꯃꯝꯅꯕꯗ ꯂꯩꯕꯤꯔꯒꯗꯤ ꯃꯅꯤꯄꯨꯔ ꯁꯥꯟꯇꯤ ꯄꯥꯝꯃꯤ, ꯑꯩꯈꯣꯏ ꯃꯤꯍꯨꯠ ꯑꯣꯏꯍꯟꯕꯤꯌꯨ, ꯑꯩꯈꯣꯏꯕꯨ ꯀꯥꯍꯟꯕꯤꯌꯨ ꯍꯥꯏꯔꯤꯕꯁꯤ ꯀꯔꯝꯕ ꯋꯥꯈꯜꯂꯣꯟꯗ ꯍꯥꯏꯕꯅꯣ ꯍꯥꯏꯕꯁꯤ PDCCꯒꯤ ꯃꯥꯏꯀꯩꯗꯒꯤ ꯀꯦꯟꯗꯤꯗꯦꯠ ꯑꯣꯏꯔꯤꯕ ꯈꯨꯗꯤꯡꯃꯛꯇ ꯋꯥꯍꯪ ꯑꯁꯤꯃꯁꯨ ꯍꯪꯖꯅꯤꯡꯏ ꯍꯥꯏꯕ ꯋꯥꯐꯝꯁꯤ ꯊꯝꯖꯕ ꯂꯣꯏꯅꯅ ꯃꯇꯥꯡꯁꯤꯗ ꯇꯦꯟꯁꯤꯟꯖꯒꯦ꯫ ꯀꯔꯤꯅꯣ ꯍꯥꯏꯕ ꯈꯟꯊꯍꯟꯖꯅꯤꯡꯏ꯫ ꯃꯁꯤꯒꯤ ꯃꯥꯡꯉꯤꯕ ꯇꯥꯔꯤꯕ ꯄꯨꯝꯅꯃꯛꯀꯤ ꯔꯦꯁꯄꯣꯟꯁꯤꯕꯤꯂꯤꯇꯤ ꯃꯁꯦ ꯐꯤꯛꯁ ꯇꯧꯐꯝ ꯊꯣꯛꯄꯅꯤ ꯂꯤꯗꯔꯁꯤꯗ꯫ ꯑꯗꯨꯒ ꯄꯥꯔꯇꯤꯅꯁꯨ ꯃꯁꯤ ꯅꯩꯅꯐꯝ ꯊꯣꯛꯄꯅꯤ꯫ ꯃꯁꯥꯃꯛꯀꯤ ꯄꯥꯔꯇꯤꯒꯤ ꯑꯗꯨꯒꯨꯝꯂꯕ ꯆꯠꯅ ꯀꯥꯡꯂꯣꯟꯗ ꯄꯨꯈꯠꯇꯨꯅ ꯃꯁꯤ ꯅꯩꯅꯕꯤꯐꯝ ꯊꯣꯛꯄꯅꯤ꯫ ꯑꯗꯨ ꯁꯝꯅ ꯍꯥꯏꯔꯕꯗ ꯃꯅꯤꯄꯨꯔꯗ ꯍꯧꯖꯤꯛ ꯍꯧꯖꯤꯛ ꯂꯩꯔꯤꯕ AT Arambai ꯇꯦꯡꯒꯣꯜꯅꯆꯤꯡꯕ, ꯑꯗꯨꯒ ꯃꯩꯇꯩ ꯂꯤꯄꯨꯅꯆꯤꯡꯕꯁꯨ ꯀꯣꯠ ꯇꯧꯗꯨꯅ ꯐꯣꯡꯗꯣꯛꯄ ꯋꯥꯐꯝꯁꯤꯗ ꯌꯥꯎꯕꯤꯔꯛꯂꯤ꯫ ꯍꯥꯏꯔꯤꯕ ꯂꯨꯞꯁꯤꯡ ꯑꯁꯤ ꯇꯁꯦꯡꯅ ꯃꯅꯤꯄꯨꯔꯗ ꯂꯩꯔꯤꯕ ꯃꯤꯌꯥꯝ ꯄꯨꯟꯅ ꯍꯣꯠꯅꯗꯨꯅ ꯄꯤꯁ ꯄꯨꯔꯛꯅꯕꯒꯤ ꯍꯣꯠꯅꯕꯗ ꯍꯥꯏꯔꯤꯕ ꯂꯨꯞ ꯑꯅꯤ ꯑꯁꯤ ꯑꯆꯧꯕ ꯊꯧꯗꯥꯡ ꯂꯧꯗꯨꯅ ꯂꯥꯛꯂꯤꯕ ꯑꯗꯨꯒꯨꯝꯕ ꯂꯨꯞ ꯑꯗꯨꯁꯨ ꯉꯁꯤ ꯄꯣꯂꯤꯇꯤꯀꯦꯜꯒꯤ ꯑꯗꯨꯒꯨꯝꯕ, ꯀꯔꯤ ꯍꯥꯏꯇꯥꯔꯦ, ꯂꯤꯗꯔꯁꯤꯅ ꯐꯣꯡꯗꯣꯛꯏꯕ ꯋꯥꯐꯝꯁꯤꯗꯗꯤ ꯌꯥꯝꯅ ꯂꯥꯟꯅ